ꯍꯧꯖꯤꯛ ꯑꯁꯤꯁꯦ ꯑꯩꯈꯣꯏ ꯅꯦꯅꯦꯅꯦꯕꯀꯣ, ꯑꯩꯒꯤ ꯍꯦꯛ ꯃꯥꯃꯒꯤ ꯅꯦꯅꯦꯅꯦ꯫ ꯑꯗꯣ ꯑꯩꯈꯣꯏ ꯅꯦꯅꯦꯁꯤꯅ ꯍꯥꯏꯈꯤ, ꯑꯩꯈꯣꯏ ꯇꯥꯆꯧꯒꯤ ꯑꯉꯥꯡꯁꯦ ꯅꯨꯄꯥ ꯄꯣꯛꯀꯅꯤ ꯍꯥꯏꯅ꯫ ꯑꯥꯐꯇꯔ ꯋꯥꯆꯤꯡ, ꯄꯤꯔꯛꯑꯒꯦ ꯁꯦ ꯃꯃꯥ꯫ ꯁꯦ ꯑꯜꯇ꯭ꯔꯥꯁꯥꯎꯟꯒꯤ ꯀꯗꯥꯏꯅꯣ ꯁꯦ ꯑꯜꯇ꯭ꯔꯥ ꯃꯈꯣꯛꯁꯦ, ꯑꯣ, ꯑꯜꯇ꯭ꯔꯥꯁꯥꯎꯟꯒꯤ ꯀꯩꯅꯣ ꯔꯤꯄꯣꯔꯠꯁꯦ ꯌꯦꯡꯉꯀꯥꯟꯗ ꯍꯥꯏꯃꯦꯕ ꯑꯩꯈꯣꯏꯒꯤ ꯅꯦꯅꯦꯁꯤꯅ꯫ ꯀꯩ ꯄꯣꯛꯀꯅꯤ ꯍꯥꯏꯕ ꯅꯦꯅꯦ, ꯍꯥꯏꯔꯣꯁꯦ꯫ ꯅꯨꯄꯥ ꯄꯣꯛꯄ ꯇꯥꯔꯗꯤ ꯑꯍꯥꯎ ꯑꯊꯨꯝ ꯄꯤꯖ ꯇꯥꯕ꯫ ꯑꯉꯥꯡ ꯍꯧꯖꯤꯛꯃꯛꯀꯤ ꯄꯣꯛꯇ꯭ꯔꯤ ꯃꯌꯥꯝꯗꯣ ꯄꯣꯛꯑꯀꯥꯟꯗ ꯃꯣꯏ ꯚꯤꯗꯤꯑꯣ ꯊꯥꯡꯒꯠꯂꯛꯇꯣꯏꯅꯤ꯫ ꯀꯩꯒꯨꯝꯕ ꯄꯣꯛꯇ꯭ꯔꯗꯤ ꯅꯦꯅꯦ ꯅꯨꯄꯥ꯫ ꯑꯗ ꯍꯧꯖꯤꯛ ꯑꯁꯦꯡꯕꯅꯁꯨ ꯅꯨꯄꯤ ꯑꯃ ꯐꯪꯖꯕꯁꯦ ꯀꯔꯤ ꯋꯥꯈꯜ ꯈꯟꯕꯤꯒꯦ? ꯍꯔꯥꯎ ꯅꯨꯡꯉꯥꯏꯕꯒ ꯂꯩꯇ꯭ꯔꯣ ꯍꯥꯏꯁꯦꯀꯣ? ꯍꯜꯂꯣ, ꯏꯆꯤꯟ ꯏꯅꯥꯎ ꯃꯌꯥꯝ, ꯍꯧꯖꯤꯛ ꯑꯩꯈꯣꯏ ꯋꯥꯠꯂꯤ ꯃꯌꯥꯝ ꯑꯃ ꯊꯣꯛꯄꯗ ꯉꯥꯏꯔꯤ꯫ ꯑꯩꯈꯣꯏ ꯉꯁꯤꯒꯤ ꯚ꯭ꯂꯣꯒꯁꯦ ꯌꯥꯝ ꯁ꯭ꯄꯦꯁꯦꯜ ꯑꯣꯏꯕ ꯚ꯭ꯂꯣꯒꯅꯤ꯫ ꯀꯩꯒꯤꯅꯣ ꯍꯥꯏꯔꯗꯤꯀꯣ, ꯑꯩꯈꯣꯏ ꯇꯥꯆꯧꯒꯤ ꯃꯆꯥꯅꯨꯄꯤ ꯑꯃ ꯐꯪꯉꯦ꯫ ꯑꯩꯈꯣꯏ ꯁꯥꯒꯩꯒꯤ ꯑꯍꯥꯟꯕ ꯑꯉꯥꯡꯅꯦ꯫ ꯑꯗꯣ ꯌꯥꯝ ꯍꯔꯥꯎꯔꯦꯕ ꯑꯩꯈꯣꯏꯒꯤ, ꯍꯥꯏꯕꯗꯤꯀꯣ, ꯑꯩꯈꯣꯏ ꯃꯃꯥ ꯃꯄꯥ, ꯑꯩꯈꯣꯏ ꯈꯥꯇꯣꯟ, ꯑꯩꯈꯣꯏ ꯀꯀꯥ ꯍꯣꯏꯅ ꯑꯩꯈꯣꯏ ꯄꯣꯛ ꯂꯣꯏꯔꯒ ꯑꯩꯈꯣꯏ ꯇꯥꯆꯧꯒꯤ ꯑꯍꯥꯟꯕ ꯐꯪꯕ, ꯑꯩꯈꯣꯏ ꯁꯥꯒꯩꯒꯤ ꯑꯍꯥꯟꯕ, ꯑꯗꯨꯁꯨ ꯑꯩꯅ ꯌꯥꯝ ꯄꯥꯝꯖꯕ ꯅꯨꯄꯤ, ꯑꯩꯗꯤ ꯅꯨꯄꯤꯁꯦ ꯌꯥꯝ ꯄꯥꯝꯃꯦꯕ, ꯑꯗꯣ ꯅꯨꯄꯤ ꯑꯣꯏꯅ ꯐꯪꯉꯦ꯫ ꯑꯗꯣ ꯍꯧꯖꯤꯛ ꯑꯩꯈꯣꯏ ꯆꯠꯂꯤ, ꯆꯠꯂꯒ ꯑꯃꯨꯛ ꯑꯉꯥꯡ ꯎꯠꯆꯔꯛꯀꯦ꯫ ꯃꯄꯨꯒ ꯃꯕꯣꯛꯀꯅꯤ꯫ ꯍꯧꯖꯤꯛ ꯑꯩꯈꯣꯏ ꯑꯉꯥꯡꯒꯤ ꯀꯩꯀꯩ ꯊꯤꯟꯕ ꯆꯠꯂꯤ, ꯔꯖꯥꯏ, ꯐꯤꯔꯣꯟ, ꯑꯃ ꯑꯃ, ꯑꯩꯈꯣꯏ ꯅꯦꯇꯣꯟꯒ ꯃꯥꯃꯣꯒ꯫ ꯑꯣ, ꯃꯥꯃꯣꯗꯤ ꯑꯩꯒꯤ ꯚ꯭ꯂꯣꯒ, ꯁꯦꯀꯦꯟ ꯚ꯭ꯂꯣꯒ ꯇꯧꯈ꯭ꯔꯕꯅꯤ꯫ ꯁꯦ, ꯆꯥꯛ, ꯆꯥꯛ꯫ ꯑꯩꯈꯣꯏ ꯏꯅꯝꯃꯒ, ꯑꯗꯩꯗꯤ ꯃꯌꯥꯝ ꯃꯦꯗꯤꯀꯦꯜꯗ ꯂꯩꯕ ꯃꯌꯥꯝ ꯆꯥꯅꯕ꯫ ꯑꯗꯣ ꯁꯤꯗ ꯕꯦꯒ ꯃꯌꯥꯝ ꯂꯩꯔꯦ ꯑꯉꯥꯡꯒꯤ꯫ ꯑꯗꯨꯗꯤ ꯏꯆꯤꯜ ꯏꯅꯥꯎ ꯃꯌꯥꯝ ꯌꯧꯔꯒ ꯑꯃꯨꯛ ꯎꯠꯂꯒꯦ꯫ ꯚ꯭ꯂꯣꯒꯁꯨ ꯊꯥꯡꯒꯠꯇꯕ ꯀꯨꯏꯔꯦ, ꯉꯁꯤꯗꯤ ꯁ꯭ꯄꯦꯁꯦꯜ ꯑꯣꯏꯅ ꯑꯩ ꯊꯥꯡꯒꯠꯆꯔꯕꯅꯦ꯫ ꯑꯗꯨꯗꯤ ꯍꯧꯖꯤꯛ ꯑꯩꯈꯣꯏ ꯑꯉꯥꯡ ꯑꯗꯨ ꯎꯠꯆꯔꯒꯦ꯫ ꯑꯗꯨꯒ ꯏꯆꯤꯜ ꯏꯅꯥꯎ ꯃꯌꯥꯝ, ꯉꯁꯤ ꯑꯩꯅ ꯚ꯭ꯂꯣꯒꯇ ꯅꯝꯖꯍꯧꯔꯤꯕꯁꯤꯗꯤꯀꯣ, ꯍꯌꯦꯡꯋꯥꯏ ꯑꯩꯈꯣꯏ ꯑꯉꯥꯡꯁꯤꯅ ꯆꯥꯎꯔꯛꯑꯒ ꯃꯥꯁꯨ ꯃꯃꯣꯟ ꯃꯤꯅꯣꯛꯀ ꯇꯧꯗꯅ ꯃꯥꯒꯤ ꯄꯣꯛꯄ ꯅꯨꯃꯤꯠꯀꯤ ꯚ꯭ꯂꯣꯒꯁꯦ, ꯚꯤꯗꯤꯑꯣꯒꯁꯦ ꯌꯦꯡꯗꯅ ꯃꯥꯁꯨ ꯍꯔꯥꯎꯖꯅꯕ, ꯑꯗꯨꯒ ꯑꯩꯒꯤ ꯌꯨꯇꯨꯕ ꯆꯦꯅꯦꯜꯁꯤꯗ ꯂꯥꯏꯐ ꯇꯥꯏꯝꯒꯤ ꯑꯣꯏꯅ ꯃꯦꯃꯣꯔꯤꯁ ꯑꯣꯏꯅ ꯂꯩꯍꯧꯅꯕꯒꯤꯅꯤ꯫ ꯑꯗꯨꯗꯤ ꯌꯦꯡꯃꯤꯟꯅꯔꯁꯤ꯫ ꯄꯥꯅ ꯈꯤꯔꯀꯤꯁꯦ ꯍꯥꯏꯖꯤꯜꯂꯝꯃꯣꯗꯣ꯫ ꯁꯤꯅꯦ ꯃꯦꯗꯤꯀꯦꯜꯗꯣ꯫ ꯑꯩꯈꯣꯏ ꯑꯉꯥꯡꯁꯦ ꯀꯔꯝꯕ ꯔꯨꯝꯗ ꯂꯩꯔꯤꯅꯣ ꯈꯪꯗꯦ, ꯑꯗꯣ ꯃꯌꯥꯝ ꯐꯣꯟ ꯇꯧꯔ ꯍꯪꯉꯒꯦ꯫ ꯍꯥꯏ꯫ ꯃꯦꯗꯤꯀꯦꯜ ꯑꯥ ꯂꯩꯔꯦ꯫ ꯑꯩꯈꯣꯏ ꯆꯦꯄꯥꯗ ꯂꯩꯔꯦ꯫ ꯍꯧꯖꯤꯛ ꯑꯁꯦꯡꯕ ꯅꯁꯨ ꯅꯨꯄꯤ ꯑꯃ ꯐꯪꯖꯕꯁꯦ ꯀꯔꯤ ꯋꯥꯈꯜ ꯈꯟꯕꯤꯒꯦ? ꯍꯔꯥꯎ ꯅꯨꯡꯉꯥꯏꯕꯒ ꯂꯩꯇ꯭ꯔꯣ ꯍꯥꯏꯁꯤꯕꯣ? ꯃꯊꯛꯇꯔꯣ ꯂꯩꯁꯤꯕꯣ? ꯑꯣꯀꯦ꯫ ꯑꯩꯈꯣꯏ ꯅꯨꯅꯨ ꯑꯥ ꯆꯦꯟꯖꯉꯩ ꯁꯥꯔꯦ꯫ ꯑꯣ, ꯀꯔꯝꯕꯅꯣ ꯑꯩꯈꯣꯏ ꯑꯉꯥꯡꯗꯣ? ꯌꯦꯡꯉꯨꯅꯦ ꯃꯁꯛꯁꯦ꯫ ꯏꯃꯥ, ꯉꯧꯁꯣꯛ ꯉꯧꯔꯤꯅꯦ꯫ ꯌꯦꯡꯒꯦꯅꯦ, ꯌꯦꯡꯒꯦꯅꯦ꯫ ꯃꯈꯨꯠꯁꯦ ꯑꯩꯈꯣꯏ ꯄꯥꯏꯕ ꯌꯥꯕ꯭ꯔꯣ? ꯇꯥꯁ ꯇꯧꯕ ꯌꯥꯕ꯭ꯔꯣ? ꯃꯩ ꯋꯥꯏꯔꯣ? ꯃꯩꯗꯣ ꯑꯗꯨꯝ ꯑꯣꯟꯕꯤꯔꯣꯅꯦ꯫ ꯊꯥꯗꯔꯣ, ꯊꯥꯗꯔꯒ, ꯊꯥꯗꯔꯒ꯫ ꯁꯦ, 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 ꯑꯉꯥꯡꯁꯦ ꯌꯦꯡꯒꯦꯁꯦ꯫ ꯑꯉꯥꯡꯁꯦ ꯌꯦꯡꯒꯦꯁꯦ꯫ ꯋꯥꯎ, ꯁꯤꯗꯤ ꯃꯥꯏ ꯄꯥꯛꯄꯤꯅꯤꯅꯦ꯫ ꯁꯤꯗꯤ ꯃꯅꯦ ꯁꯤꯡ ꯃꯥꯟꯗꯣꯔꯤꯗ ꯑꯉꯥꯡꯁꯦ꯫ ꯑꯣꯏ, ꯁꯤ, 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 ꯁꯤ꯫ ꯁꯤ, ꯁꯤꯅꯦ, ꯍꯀꯥꯝꯒ ꯆꯜꯂꯤ ꯁꯤꯅꯦ, ꯃꯤꯖꯥꯎꯁꯦ꯫ ꯑꯦ, ꯌꯥ, ꯌꯥ꯫ ꯑꯦ, ꯌꯥ꯫ ꯃꯀꯣꯛꯁꯤꯗꯤ ꯀꯃꯥꯏꯅ ꯇꯧꯒꯦ ꯌꯦꯡꯉꯦꯅꯦ, ꯃꯀꯣꯛꯁꯦ꯫ ꯑꯣꯏ, ꯃꯥ ꯀꯞꯄꯤꯁꯤꯅꯦ, ꯀꯩ ꯀꯞꯄꯤꯅꯣ ꯃꯥꯏꯁꯦ? ꯅꯨꯡꯁꯤꯗ꯭ꯔꯣ ꯑꯩꯈꯣꯏ ꯑꯉꯥꯡꯁꯦ? ꯇꯧꯏꯁꯤꯕꯅꯦ꯫ ꯏꯁ, ꯇꯧꯏꯁꯤꯕꯅꯦ, ꯇꯧꯏꯁꯤꯕꯅꯦ꯫ ꯃꯃꯥꯒꯁꯦ ꯌꯦꯡꯉꯨꯅꯦ꯫ ꯀꯩ ꯃꯥꯜꯂꯤ ꯌꯦꯡꯉꯨꯅꯦ ꯃꯁꯛ꯫ ꯑꯩ, ꯑꯩ, ꯐꯔꯦꯅꯦ ꯀꯞꯄꯒ꯫ ꯑꯩ, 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 ꯑꯩ꯫ ꯐꯔꯦꯅꯦ ꯀꯞꯄꯒ ꯁꯤꯗꯤ꯫ ꯑꯅꯥꯟꯕ ꯃꯤꯅꯤꯅꯦ꯫ ꯇꯧꯏꯁꯤꯕꯅꯦ, ꯍꯣꯏ, ꯂꯥꯏꯠꯇꯣ ꯈꯤꯇꯪ ꯅꯛꯁꯜꯂꯛꯎꯗꯅꯦ, ꯇꯟ꯫ ꯑꯦ, ꯇꯧꯏꯁꯤꯕꯅꯦ, ꯇꯧꯏꯁꯤ, ꯌꯦꯡꯉꯤꯅꯦ, ꯌꯦꯡꯉꯤꯅꯦ, ꯌꯥ꯫ ꯅꯠꯇ꯭ꯔꯥ? ꯁꯨꯝ ꯔꯥꯁꯤꯒ ꯌꯥꯎꯔꯒ ꯄꯣꯛꯂꯛꯏꯅꯦ ꯑꯉꯥꯡꯁꯦ ꯄꯤꯗꯣ꯫ ꯑꯦ, ꯄꯦꯔꯤꯁꯤ ꯌꯦꯡꯉꯨꯅꯦ, ꯄꯦꯔꯤꯁꯤ ꯌꯦꯡꯉꯨꯅꯦ꯫ ꯄꯦꯔꯤꯁꯤ ꯌꯦꯡꯉꯨꯅꯦ, ꯄꯦꯔꯤꯁꯤ ꯌꯦꯡꯉꯨꯅꯦ꯫ ꯑꯅꯥꯟꯕ ꯃꯤꯅꯤꯅꯦ꯫ ꯃꯆꯤꯟꯒꯁꯦ ꯉꯁꯪ ꯉꯥꯡꯉꯦ꯫ ꯏꯃꯥ, ꯆꯨꯞꯄꯛꯇꯣꯏ ꯇꯧꯔꯤ ꯅꯉꯣꯟꯗꯒ꯫ ꯆꯨꯞꯄꯛꯇꯣꯏ ꯇꯧꯔꯤꯅꯦ꯫ ꯅꯨꯅꯨ, ꯕꯦꯕꯤ ꯒꯔꯜꯁꯦ ꯅꯨꯡꯁꯤꯕ꯭ꯔꯥ? ꯍꯥ? ꯄꯔꯅꯌꯥꯒ ꯁꯤꯒ ꯀꯔꯝꯕꯅ ꯅꯨꯡꯁꯤꯗꯣꯏꯕ ꯍꯧꯖꯤꯛ? ꯕ꯭ꯔꯥꯏꯅꯦ, ꯑꯣ, ꯃꯥ ꯇꯧꯏꯁꯦ ꯌꯦꯡꯉꯨꯅꯦ꯫ ꯉꯧꯁꯣꯛꯀ ꯉꯧꯏꯅꯦ꯫ ꯁꯤꯠ ꯅꯥꯜꯂꯦ꯫ ꯏꯁ, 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 ꯇꯧꯏꯁꯦ ꯌꯦꯡꯉꯨꯅꯦ꯫ ꯃꯃꯥ, ꯁꯤ ꯀꯩꯗꯧꯏꯅꯣ ꯁꯦ? ꯂꯣꯏꯗꯤ ꯍꯥꯡꯗꯣꯛꯄꯤꯔꯅꯨꯗ꯫ ꯃꯊꯤ ꯐꯥꯏꯔꯕꯣ? ꯑꯣ꯫ ꯅꯪ ꯍꯥꯟꯖꯜꯂꯕꯣ? ꯍꯣꯏ, ꯃꯥ ꯃꯈꯣꯡ ꯄꯥꯛꯀꯁꯦ ꯁꯤꯠ ꯅꯥꯜꯂꯤꯅꯦ, ꯉꯧꯁꯣꯛ ꯉꯧꯏꯅꯦ꯫ ꯁꯤꯕꯨ ꯃꯨꯔꯛꯀꯗ꯭ꯔꯥ ꯀꯣꯟꯅꯒꯗꯤ ꯅꯥꯜꯂꯝꯃꯅꯤꯅꯦ, ꯅꯠꯇ꯭ꯔꯥ? ꯑꯣꯏ꯫ ꯁꯤ ꯈꯣꯏꯍꯤꯁꯦ ꯈꯤꯇꯪ ꯊꯦꯡꯕꯒ ꯐꯈ꯭ꯔꯅꯤ꯫ ꯃꯄꯨꯕꯣꯛꯁꯤꯁꯨ ꯈꯔ ꯀꯨꯏ ꯆꯪꯉꯤꯌꯦ ꯂꯥꯛꯄꯗ꯫ ꯊꯥꯡꯒꯠꯄꯤ꯫ ꯅꯨꯅꯨ, ꯅꯪꯗꯤ ꯐꯥꯏꯅꯦꯜꯂꯤ ꯅꯪ ꯍꯧꯖꯤꯛ ꯃꯥꯃꯣ ꯑꯣꯏꯔꯦꯅꯦ, ꯍꯥ? ꯍꯥ? ꯃꯥꯃꯣ ꯑꯣꯏꯔꯦꯅꯦ ꯅꯪ? ꯃꯥ ꯇꯨꯏꯁꯟꯅꯦ ꯃꯣꯏ꯫ ꯇꯨꯏꯁꯟꯅꯦ ꯃꯁꯛꯁꯦ꯫ ꯑꯩꯉꯣꯟꯗ ꯃꯁꯛꯁꯦ ꯌꯦꯡꯉꯨꯅꯦ꯫ ꯀꯩ ꯈꯨꯅꯨꯡꯁꯤꯅ ꯃꯁꯛꯁꯦ꯫ ꯑꯩꯒꯤ ꯁꯦꯟꯁꯟꯅꯤꯅꯦ꯫ ꯑꯩꯃꯥ, ꯃꯁꯛꯁꯦ ꯌꯦꯡꯉꯨꯅꯦ꯫ ꯁꯦꯟꯁꯟꯅꯤꯅꯦ꯫ ꯑꯌꯥ, ꯑꯌꯥ꯫ ꯍꯣꯏ, ꯄꯣꯛꯄ ꯅꯨꯃꯤꯠꯁꯦ ꯃꯁꯛꯇꯤ ꯌꯥꯝ ꯅꯨꯡꯁꯤꯅꯦ ꯃꯁꯛꯁꯦ꯫ ꯑꯃ ꯊꯦꯡꯒꯦ꯫ ꯀꯔꯤꯝ ꯍꯪꯒꯣꯏꯅꯤꯡꯉꯥꯏ ꯂꯩꯇꯕ꯫ ꯃꯁꯛꯁꯦ ꯌꯥꯝ ꯅꯨꯡꯁꯤꯕꯩ ꯋꯥꯔꯤ ꯅꯠꯇ꯭ꯔꯥ? ꯄꯣꯛꯄ ꯅꯨꯃꯤꯠꯁꯤꯒ꯫ ꯇꯟꯗꯣꯏ ꯃꯥꯜꯂꯦꯗ ꯃꯃꯥꯗꯦꯟꯅ꯫ ꯌꯦꯡꯒꯦꯁꯦ, ꯌꯦꯡꯒꯦꯁꯦ, ꯌꯦꯡꯒꯦꯁꯦ꯫ ꯍꯀꯥꯝꯒ ꯆꯜꯂꯤꯁꯦ ꯌꯦꯡꯉꯨꯅꯦ꯫ ꯇꯨꯏꯁꯟꯅꯦ ꯃꯁꯛꯁꯦ꯫ ꯆꯥꯅꯤꯡ ꯊꯛꯅꯤꯡꯕꯅ ꯁꯣꯝꯗ꯫ ꯍꯨꯏ꯫ ꯌꯦꯡꯒꯦꯁꯦ, ꯌꯦꯡꯒꯦꯁꯦ, ꯃꯅꯦ ꯄꯥꯟꯊꯣꯏꯒ, ꯃꯅꯦ ꯄꯥꯟꯊꯣꯏꯒ ꯑꯍꯥꯟꯕ꯫ ꯌꯦꯡꯒꯦꯁꯦ, ꯌꯦꯡꯒꯦꯁꯦ, ꯐꯖꯅ, ꯐꯖꯅ, ꯐꯖꯅ ꯂꯩꯊꯣꯔꯛꯑꯣꯅꯦ ꯁꯣꯝꯗ꯫ ꯌꯦ꯫ ꯑꯦ, ꯀꯩꯅꯣꯅꯦ? ꯎꯏ, ꯎꯏ꯫ ꯀꯩ ꯃꯥꯟꯗꯣꯏꯅꯣ ꯃꯈꯨꯠ ꯃꯆꯥꯅꯤ ꯌꯦꯡꯉꯨꯅꯦ꯫ ꯃꯃꯥꯏ ꯄꯥꯛꯄꯁꯦ ꯃꯥꯟꯅꯩꯅꯦ꯫ ꯀꯩ ꯃꯥꯟꯗꯣꯏꯅꯣ ꯌꯦꯡꯉꯨꯅꯦ꯫ ꯏꯁ, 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 ꯌꯦꯡꯉꯨꯅꯦ꯫ ꯅꯪ ꯀꯩꯗꯧꯕ ꯊꯣꯡꯉꯦ? ꯁꯣꯝꯗꯩ ꯂꯧꯗꯣꯏꯔꯣ, ꯁꯣꯝꯗꯩ ꯂꯧꯗꯣꯏꯔꯣ? ꯆꯨꯝꯃꯦꯅꯦ, ꯌꯥꯔꯦꯅꯦ꯫ ꯀꯔꯝꯕꯅꯣ? ꯑꯩ ꯌꯥꯔꯦꯅꯦ꯫ ꯀꯝꯐꯣꯔꯇꯦꯕꯜ ꯁꯣꯝꯗꯗꯤ ꯑꯣꯏꯗꯦꯕ꯫ ꯌꯥꯔꯦ, ꯌꯥꯔꯦ꯫ ꯑꯩ ꯁꯣꯝꯗ ꯈꯛꯇꯪ ꯑꯣꯏꯒꯦ꯫ ꯑꯣꯀꯦ꯫ ꯑꯥꯗ ꯂꯩꯕꯤꯔꯣ꯫ ꯌꯥꯔꯦ, ꯑꯩꯒꯤꯗꯣ ꯌꯥꯔꯦꯅꯦ꯫ ꯑꯉꯥꯡꯁꯦ ꯂꯧꯕ ꯑꯩꯅ ꯍꯩꯇꯕ꯫ ꯀꯃꯥꯏꯅ ꯆꯥꯏ ꯌꯦꯡꯉꯨꯗꯣ? ꯋꯥ, ꯇꯨ, ꯇꯨ ꯀ ꯂꯥꯎꯏꯅꯦ꯫ ꯍꯥꯎꯕ꯭ꯔꯣ? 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 ꯀꯔꯤ ꯆꯥꯕ ꯍꯥꯎꯕ꯭ꯔꯣ? ꯇꯦꯡꯒꯦ, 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 ꯇꯦꯡꯒꯦꯒꯤ ꯇ꯭ꯔꯦꯟ ꯑꯣꯏꯔꯤꯉꯩꯗ ꯄꯣꯛꯂꯛꯄ ꯑꯉꯥꯡꯅꯤ꯫ ꯇꯦꯡꯒꯦ, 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 ꯇꯦꯡꯒꯦ꯫ ꯇꯦꯡꯒꯦ, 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 ꯇꯦꯡꯒꯦ꯫ ꯑꯩꯈꯣꯏ ꯅꯨꯅꯨꯅ ꯑꯗꯨꯝ ꯇꯧꯔꯦ꯫ ꯅꯅꯥ ꯂꯩ, ꯗꯨ, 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 ꯕꯦꯕꯤ꯫ ꯑꯩꯈꯣꯏ ꯁꯅꯥꯕꯤ ꯇꯧꯔꯝꯃꯦ, ꯀꯅꯥ ꯃꯤꯍꯨꯜ ꯇꯧꯔꯝꯃꯦ, ꯃꯥꯕꯨ꯫ ꯑꯩꯈꯣꯏꯒꯤ ꯕꯦꯕꯤ꯫ ꯍꯣꯏ꯫ ꯆꯥꯅꯤꯡꯉꯕ ꯀꯩꯅꯣ? ꯃꯈꯨꯠ ꯆꯨꯞꯈꯠꯂꯦꯅꯦ꯫ ꯃꯈꯨꯠ ꯆꯨꯞꯄꯗꯤ ꯄꯪꯉꯦ ꯍꯥꯏꯕꯅꯤ꯫ ꯄꯪꯕꯒ ꯌꯥꯕ ꯅꯠꯇꯦ ꯍꯧꯖꯤꯛꯀꯤ ꯄ꯭ꯔꯤꯊꯤꯕꯤ ꯗꯨꯅꯤꯌꯥꯁꯤꯗ꯫ ꯃꯈꯨꯠꯀ ꯆꯨꯞꯀꯅꯨ꯫ ꯃꯈꯨꯠ ꯆꯨꯞꯄꯗꯤ ꯑꯉꯥꯡ ꯄꯪꯉꯦ ꯍꯥꯏꯅꯕꯅꯤ꯫ ꯑꯉꯥꯡꯅ ꯀꯞꯄꯒꯅꯦ ꯑꯩꯅꯦ ꯈꯪꯕ꯭ꯔꯥ, ꯑꯩꯅ ꯍꯦꯟꯅꯅꯦ ꯁꯣꯔ ꯍꯣꯟꯕꯒ ꯀꯩꯅꯣꯝ ꯇꯧꯔꯤ, ꯅꯨꯡꯉꯥꯏꯇꯦ꯫ ꯑꯉꯥꯡꯁꯦ ꯍꯦꯜ ꯍꯦꯜ ꯂꯥꯎꯗꯣꯏꯅꯤ ꯄꯝꯕꯗ꯫ ꯀꯀꯥꯅ ꯄꯝꯕ ꯅꯨꯡꯉꯥꯏꯇ ꯃꯥꯜꯂꯦꯍꯦ, ꯀꯞꯄꯤꯍꯦ꯫ ꯍꯥ, ꯀꯀꯥ ꯅꯠꯇꯦ, ꯃꯥꯃꯣꯅꯤꯀꯣ꯫ ꯃꯥꯃꯣꯅ ꯄꯝꯕ ꯅꯨꯡꯉꯥꯏꯇ ꯃꯥꯜꯂꯦꯍꯦ꯫ ꯅꯨꯅꯨ, ꯅꯨꯅꯨ, ꯑꯣ ꯅꯨꯅꯨ꯫ ꯃꯥꯃꯣꯅ ꯄꯝꯕ ꯅꯨꯡꯉꯥꯏꯇ ꯃꯥꯜꯂꯦꯍꯦ, ꯀꯞꯄꯤꯍꯦ ꯑꯩꯈꯣꯏ ꯕꯦꯕꯤ ꯒꯔꯜꯁꯦ꯫ ꯌꯦꯡꯒꯦꯁꯦ, ꯌꯦꯡꯒꯦꯁꯦ꯫ ꯑꯩꯈꯣꯏ ꯕꯦꯕꯤ ꯒꯔꯜꯁꯦ ꯀꯞꯄꯤꯍꯦ꯫ ꯅꯨꯅꯨ ꯌꯦꯡꯒꯦꯁꯦ, ꯅꯨꯅꯨ ꯌꯦꯡꯒꯦꯁꯦ꯫ ꯑꯁ, ꯑꯩꯈꯣꯏ ꯃꯥꯃꯣꯅ ꯄꯝꯃꯤꯍꯦ꯫ ꯃꯥꯃꯣꯅ, ꯒꯨꯋꯥꯍꯥꯇꯤ ꯃꯥꯃꯣꯅ ꯄꯝꯕꯤꯍꯦ꯫ ꯒꯨꯋꯥꯍꯥꯇꯤ ꯃꯥꯃꯣꯁꯦ ꯅꯨꯄꯤ ꯌꯥꯝꯅ ꯂꯨ ꯇꯧꯏꯌꯦ꯫ ꯃꯣꯏꯗꯤ ꯃꯆꯟꯁꯨ ꯂꯩꯖꯗꯦ, ꯃꯆꯦꯁꯨ ꯂꯩꯖꯗꯕꯅꯤꯅ꯫ ꯌꯦꯡꯒꯦꯁꯦ, ꯅꯨꯅꯨ ꯌꯦꯡꯒꯦꯁꯦ꯫ ꯋꯥ, ꯍꯧꯖꯤꯛ ꯃꯌꯥꯝ ꯑꯩꯈꯣꯏ ꯑꯉꯥꯡ ꯎꯅꯅ ꯊꯣꯛꯂꯛꯑꯦ꯫ ꯉꯥꯏꯍꯥꯛꯇꯪꯈꯛ ꯇꯥꯎꯟꯒꯤ ꯃꯔꯛꯁꯤꯒꯁꯦ ꯑꯌꯨꯛ ꯅꯨꯡꯊꯤꯟꯗꯒꯗꯤ ꯃꯤꯅ, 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 ꯒꯥꯔꯤꯅ, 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 ꯀꯩ ꯍꯥꯏꯗꯣꯏꯅꯣ? ꯁꯝꯁꯤꯅꯤꯅꯦ, ꯁꯝꯁꯤꯗ ꯑꯩ ꯄꯥꯅ ꯂꯩꯕ ꯋꯥꯖꯔꯕꯅꯤꯅꯦ꯫ ꯁꯝꯁꯤꯗ ꯀꯔꯤꯅꯣ ꯁ꯭ꯇꯥꯏꯜ ꯇꯧꯗꯣꯏ? ꯐꯥꯔꯦ ꯇꯧꯔꯤꯁꯦ꯫ ꯍꯜꯂꯣ, ꯍꯜꯂꯣ, ꯏꯆꯤꯜ ꯏꯅꯥꯎ ꯃꯌꯥꯝ꯫ ꯑꯗꯣ ꯑꯩ ꯍꯧꯖꯤꯛ ꯌꯨꯝ ꯌꯧꯔꯦ꯫ ꯑꯗꯣ ꯏꯔꯨꯖ ꯃꯥꯏꯊꯔꯒꯦ꯫ ꯑꯉꯥꯡꯗꯣ ꯄꯝ ꯈꯣꯠꯅ ꯁꯣꯛꯂꯛꯄꯅꯤꯅ ꯉꯁꯤ ꯑꯍꯥꯟꯕ ꯅꯨꯃꯤꯠꯅꯤꯅ ꯁꯦꯡꯗ꯭ꯔꯤꯕꯅꯤꯅꯀꯣ꯫ ꯑꯗꯨꯅ ꯍꯧꯖꯤꯛ ꯏꯔꯨꯖ ꯃꯥꯏꯊꯔꯒꯦ꯫ ꯑꯗꯣ ꯏꯆꯤꯜ ꯏꯅꯥꯎ ꯃꯌꯥꯝ, ꯕ꯭ꯂꯣꯒ ꯑꯁꯤ ꯅꯨꯡꯉꯥꯏꯕ ꯇꯥꯔꯗꯤ ꯂꯥꯏꯛ ꯇꯧꯕꯤꯔꯝꯃꯣ, ꯁꯤꯌꯔ ꯇꯧꯕꯤꯔꯝꯃꯣ, ꯑꯗꯨꯒ ꯀꯣꯃꯦꯟ ꯇꯧꯕꯤꯔꯝꯃꯣ꯫ ꯑꯩꯈꯣꯏ ꯑꯉꯥꯡꯒꯤ ꯃꯁꯛꯇꯨꯁꯨ ꯅꯨꯡꯁꯤꯕ꯭ꯔꯥ ꯍꯥꯏꯕꯗꯣ ꯏꯆꯤꯜ ꯏꯅꯥꯎ ꯃꯌꯥꯝꯅ ꯀꯣꯃꯦꯟꯗ ꯇꯧꯕꯤꯔꯝꯃꯣ꯫ ꯑꯣ, ꯍꯜꯂꯣ꯫ ꯑꯩ ꯌꯨꯝ ꯀꯥꯏꯁꯤꯂ ꯑꯗꯨꯝ ꯂꯨꯖꯧꯔꯦꯕ꯫ ꯑꯗꯣ ꯍꯧꯖꯤꯛ ꯂꯨꯖ ꯂꯣꯏꯅ ꯀꯥꯔꯛꯑꯦ꯫ ꯏꯆꯤꯜ ꯏꯅꯥꯎ ꯃꯌꯥꯝ, ꯍꯧꯖꯤꯛ ꯄꯨꯡꯁꯦ ꯀꯌꯥꯅꯣ ꯇꯥꯔꯤꯁꯦ? 11:23 ꯇꯥꯔꯦ꯫ ꯑꯗꯨꯗꯤ ꯑꯩ ꯍꯧꯖꯤꯛ ꯇꯨꯝꯃꯒꯦ꯫ Bye bye, thanks for watching.